ꯏꯀꯣ ꯄꯥꯔꯛꯀꯤ ꯅꯨꯡꯊꯤꯜ ꯑꯣꯏꯔꯤꯀꯥꯟꯒꯤ ꯉꯥꯜꯂꯤꯀꯥꯟꯒꯤ ꯚ꯭ꯌꯨꯅꯤ ꯁꯤꯅ꯫ ꯃꯤ ꯑꯗꯨꯝ ꯌꯥꯝ ꯂꯥꯛꯏꯀꯣ ꯁꯟꯗꯦ ꯑꯣꯏꯕꯒꯤ꯫ ꯑꯩꯈꯣꯏꯅ ꯇꯥꯖ ꯃꯍꯜꯒꯨꯝꯕ 7 ꯋꯥꯟꯗꯔꯁꯤ ꯌꯦꯡꯒꯦ ꯍꯥꯏꯔꯗꯤ ꯇꯤꯀꯦꯠ 30ꯒꯤ ꯄꯔ ꯄꯔꯁꯟꯗꯀꯣ 30ꯒꯤ ꯀꯛꯀꯅꯦꯕ, ꯑꯇꯣꯞꯄꯒꯤꯗꯤ ꯑꯗꯨꯝ ꯐ꯭ꯔꯤꯅꯤ꯫ ꯇꯥꯖ ꯃꯍꯜ ꯑꯁꯦꯡꯕ ꯅꯠꯇꯦ, ꯔꯤꯄ꯭ꯂꯤꯀꯥꯅꯦ ꯁꯤ ꯇꯥꯖ ꯃꯍꯜꯒꯤ꯫ ꯃꯤ ꯃꯌꯥꯝ ꯑꯃ ꯇꯥꯖ ꯃꯍꯜꯁꯤꯗ ꯑꯣꯏꯅ ꯑꯣꯝꯁꯤꯟꯅꯔꯦ ꯐꯣꯇꯣ ꯀꯥꯞꯅꯕ, ꯍꯥꯏꯗꯤ ꯅꯛꯁꯤꯜꯂꯀꯥꯟꯗꯗꯤ ꯑꯁꯦꯡꯀꯤ ꯇꯥꯖ ꯃꯍꯜ ꯃꯥꯜꯂꯦꯕꯀꯣ꯫ ꯁꯨꯝꯅ ꯄꯩꯁꯥ ꯏꯇꯤꯡ ꯇꯤꯡꯗꯅ ꯏꯖꯤꯞꯁꯨ ꯂꯩꯔꯦ ꯁ꯭ꯋꯥꯏꯗ, ꯄꯥꯏꯔꯥꯃꯤꯠꯀꯣ, ꯏꯖꯤꯞꯀꯤ ꯄꯥꯏꯔꯥꯃꯤꯠ ꯃꯅꯨꯡ ꯆꯪꯉꯒ ꯑꯇꯣꯞ ꯑꯇꯣꯞꯄ ꯄꯣꯠ ꯑꯗꯨꯝ ꯂꯩꯌꯦ, ꯆꯪꯕ ꯌꯥꯏ꯫ ꯑꯗꯨꯒ ꯇꯥꯖ ꯃꯍꯜꯒꯁꯨ ꯊꯪꯅꯔꯦ ꯑꯒ꯭ꯔꯥꯗꯁꯨ꯫ ꯑꯗꯨꯗꯒꯤ ꯈꯔ ꯆꯠꯂꯒ ꯆꯩꯅꯥ ꯂꯩꯔꯅꯤ, ꯆꯩꯅꯥꯒꯤ ꯒꯦꯠ ꯋꯥꯜ ꯑꯣꯐ ꯆꯩꯅꯥꯗꯣ ꯑꯁꯤꯁꯨ ꯑꯗꯨꯝ ꯁꯥꯡꯉꯤꯀꯣ, ꯑꯁꯤ ꯃꯅꯨꯡꯗ ꯆꯪꯕ ꯌꯥꯏ꯫ ꯑꯗꯨꯗꯒꯤꯗꯤ ꯅꯥꯀꯟꯗ ꯁꯨꯃꯥꯏꯅ ꯃꯣꯅꯨꯃꯦꯟ ꯃꯌꯥꯝ ꯑꯃ ꯂꯩꯌꯦ꯫ ꯁꯤꯅ ꯒ꯭ꯔꯦꯠ ꯋꯥꯜ ꯑꯣꯐ ꯆꯩꯅꯥꯗꯨꯅꯦ, ꯁꯥꯡꯉꯦ ꯑꯗꯨꯝ ꯈꯔꯁꯨ ꯉꯝꯃꯦ, ꯑꯗꯨꯒ ꯑꯗꯨꯝ ꯃꯤ ꯃꯈꯩ ꯀꯥꯟꯅꯩ꯫ ꯅꯨꯃꯤꯗꯥꯡꯗꯅ ꯑꯃꯨꯛꯀ ꯂꯥꯏꯠ ꯊꯥꯒꯠꯂꯒ ꯍꯦꯟꯅ ꯑꯗꯨꯝ ꯐꯖꯕ ꯃꯥꯜꯂꯦꯀꯣ, ꯃꯥꯒꯤ ꯂꯥꯏꯠ ꯊꯥꯡꯒꯠꯂꯛꯑꯦ, ꯄꯥꯏꯔꯥꯃꯤꯠꯀꯁꯤ ꯂꯪꯇ꯭ꯔꯤꯛꯀ ꯂꯪꯕꯅꯦ ꯂꯥꯏꯠ ꯊꯥꯡꯒꯠꯂꯀꯥꯟꯗ꯫ ꯁꯤꯅ ꯅꯨꯃꯤꯗꯥꯡꯒꯤ ꯚ꯭ꯌꯨꯅꯤ, ꯅꯨꯃꯤꯗꯥꯡꯒꯤ ꯚ꯭ꯌꯨꯗꯅ ꯍꯦꯟꯅ ꯑꯃꯨꯛ ꯐꯖꯩꯀꯣ꯫ ꯑꯗꯨꯒ ꯏꯁꯤꯡꯁꯤꯁꯨ ꯒ꯭ꯔꯤꯟꯒꯤ ꯕ꯭ꯂꯨꯒꯤ ꯃꯆꯨ ꯃꯆꯨ ꯂꯩ꯫ ꯁꯤꯅ ꯏꯖꯤꯞꯀꯤ ꯄꯥꯏꯔꯥꯃꯤꯠꯇꯨꯗ ꯑꯃꯨꯛ ꯆꯪꯉꯨꯕꯅꯦ꯫ ꯑꯗꯨꯒ ꯐꯣꯔꯦꯁꯀꯤ ꯇꯥꯏꯞꯇ ꯁꯨꯃꯥꯏꯅ ꯑꯆꯧ ꯑꯆꯧꯕ ꯋꯥꯏꯜ ꯑꯦꯅꯤꯃꯦꯜ ꯃꯌꯥꯝ ꯑꯃ ꯊꯝꯃꯦ꯫ ꯑꯗꯨꯝ ꯐꯖꯩꯌꯦ, ꯅꯨꯡꯉꯥꯏ ꯐꯣꯇꯣ ꯀꯥꯞꯄꯒꯤꯀꯣ, ꯑꯉꯥꯡꯈꯩꯒ ꯄꯨꯔꯛꯑꯗꯤ ꯌꯥꯝ ꯍꯔꯥꯎꯗꯣꯏꯅꯦ꯫ ꯑꯁꯨꯃꯥꯏꯅ ꯃꯐꯝ ꯃꯌꯥꯝ ꯑꯃ ꯂꯩ, ꯔꯦꯟ ꯐꯣꯔꯦꯁꯁꯨ ꯂꯩꯀꯣ, ꯏꯁꯤꯡ ꯑꯗꯨꯝ ꯅꯣꯡ ꯑꯗꯨꯝ ꯇꯥꯗꯣꯏꯕ, ꯑꯗꯨꯗꯤ ꯌꯧꯔꯛꯇꯔꯦ꯫ ꯑꯗꯨꯒ ꯅꯣꯡꯁꯨ ꯇꯥꯍꯧꯗ꯭ꯔꯤ ꯀꯩꯒꯤꯅꯣ ꯈꯪꯗꯦ ꯉꯁꯤꯗꯤ꯫ ꯃꯐꯝꯁꯦ ꯌꯥꯝ ꯆꯥꯎꯋꯦ, ꯑꯩꯈꯣꯏꯅ ꯂꯣꯏꯅꯃꯛ ꯍꯥꯏꯗꯤ ꯒꯥꯔꯤꯒ ꯆꯠꯂꯁꯨ ꯌꯥꯏꯑꯕꯀꯣ, ꯑꯗꯣ ꯑꯩꯈꯣꯏꯗꯤ ꯈꯣꯡꯅ ꯃꯐꯝ ꯑꯩꯈꯣꯏꯅ ꯉꯝꯕ ꯈꯔꯗꯨꯇꯪ ꯆꯠꯂꯛꯑꯦ꯫ ꯑꯥꯏꯂꯦꯟ ꯑꯃꯁꯨ ꯂꯩ ꯑꯁꯤꯒꯤ ꯃꯃꯥꯡꯁꯤꯗꯀꯣ, ꯑꯁꯤꯗ ꯏꯁꯤꯡ ꯂꯩꯔꯤꯁꯤ ꯃꯃꯥꯡꯁꯤꯗ ꯑꯥꯏꯂꯦꯟꯁꯤꯗꯁꯨ ꯍꯤ ꯇꯣꯡꯉꯒ, ꯁꯤꯞ ꯇꯣꯡꯉꯒ ꯆꯠꯄ ꯌꯥꯏꯑꯕ, ꯑꯗꯣ ꯑꯩꯈꯣꯏꯗꯤ ꯆꯠꯂꯛꯇꯔꯦ ꯃꯇꯝ ꯀꯣꯟꯅꯗꯕꯒꯤꯀꯣ, ꯌꯥꯝ ꯆꯥꯎꯋꯦ꯫ ꯑꯗꯨꯒ ꯅꯨꯃꯤꯗꯥꯡꯗ ꯂꯥꯛꯑꯁꯨ ꯌꯥꯝ ꯅꯨꯡꯉꯥꯏ, ꯅꯨꯡꯊꯤꯟꯗ ꯂꯥꯛꯑꯁꯨ ꯌꯥꯝ ꯅꯨꯡꯉꯥꯏ꯫ ꯀꯣꯜꯀꯇꯥꯗ ꯂꯩꯕ ꯌꯥꯎꯔꯗꯤ ꯁꯤ ꯃꯐꯝꯁꯤ ꯁꯣꯏꯗꯅꯃꯛ ꯆꯠꯂꯣ꯫ 2023-24 ꯑꯗꯨꯋꯥꯏꯗꯒꯤ ꯁꯥꯕꯅꯤ ꯍꯥꯏ, ꯍꯧꯖꯤꯛꯁꯨ ꯑꯗꯨꯝ ꯁꯥꯍꯧꯔꯤꯀꯣ, ꯑꯞꯒ꯭ꯔꯦꯗ ꯑꯗꯨꯝ ꯇꯧꯔꯦ꯫ ꯑꯗꯣ ꯁꯨꯃꯥꯏꯅ ꯇꯧꯔꯒ ꯍꯜꯂꯛꯑꯦ ꯌꯥꯝ ꯅꯨꯡꯉꯥꯏꯅ꯫ ꯊꯦꯡꯛ ꯌꯨ, ꯕꯥꯏ꯫